ꯇꯨꯃꯤꯟꯅ ꯂꯩꯔꯨꯔꯕ ꯆꯥꯏꯅꯥꯒꯤ ꯄ꯭ꯔꯁꯤꯗꯦꯟꯠ ꯖꯤꯟꯄꯤꯡꯅ ꯃꯍꯥꯛꯀꯤ ꯃꯤꯌꯥꯝꯕꯨ ꯆꯦꯛꯁꯤꯟꯅ ꯂꯩꯅꯅꯕ ꯐꯣꯡꯗꯣꯛꯈ꯭ꯔꯦ꯫ ꯆꯌꯣꯜ ꯑꯃ ꯐꯥꯖꯤꯜꯂꯛꯂꯕ ꯏꯖꯔꯦꯜ ꯑꯃꯁꯨꯡ ꯏꯔꯥꯟꯒꯤ ꯈꯨꯠꯊꯣꯛꯅꯕ ꯑꯁꯤ ꯃꯇꯥꯡꯗ ꯋꯥꯐꯝ ꯐꯣꯡꯗꯣꯛꯇꯨꯅ ꯂꯥꯛꯈꯤꯕ ꯆꯥꯏꯅꯥꯒꯤ ꯄ꯭ꯔꯁꯤꯗꯦꯟꯠ ꯖꯤ ꯖꯤꯟꯄꯤꯡꯅ ꯃꯍꯥꯛꯀꯤ ꯂꯩꯕꯥꯛꯄꯨ ꯏꯔꯥꯟꯗꯒꯤ ꯍꯜꯂꯛꯅꯅꯕ ꯈꯪꯍꯟꯈꯤꯕꯒ ꯂꯣꯏꯅꯅ ꯆꯦꯛꯁꯤꯟꯅ ꯂꯩꯅꯅꯕ ꯍꯥꯏꯈ꯭ꯔꯦ꯫ ꯋꯥꯐꯝ ꯑꯁꯤ US president Donald ꯇ꯭ꯔꯝꯞꯅ ꯀꯅꯥꯗꯥꯗ ꯄꯥꯡꯊꯣꯛꯄ G7 submit ꯃꯄꯨꯡ ꯐꯥꯅ ꯌꯥꯎꯗꯅ ꯍꯟꯈ꯭ꯔꯕ ꯃꯇꯨꯡ ꯏꯔꯥꯟꯒꯤ ꯃꯥꯌꯣꯛꯇ ꯏꯖꯔꯦꯜꯅ ꯆꯪꯁꯤꯜꯂꯤꯕ ꯑꯦꯇꯦꯛꯁꯤꯡ ꯑꯗꯨ USAꯁꯨ ꯌꯥꯎꯁꯤꯜꯂꯛꯄꯒꯤ ꯏꯪꯒꯤꯠ ꯄꯤꯈꯤꯕ ꯑꯗꯨꯒꯤ ꯃꯇꯨꯡ ꯉꯔꯥꯡ ꯖꯤ ꯖꯤꯟꯄꯤꯡꯅ ꯀꯖꯛꯁꯇꯥꯟꯗ ꯄꯥꯡꯊꯣꯛꯄ ꯆꯥꯏꯅꯥ ꯁꯦꯟꯇ꯭ꯔꯦꯜ ꯑꯦꯁꯤꯌꯥ ꯁꯃꯤꯠꯀꯤ ꯅꯥꯀꯜꯗ ꯐꯣꯡꯗꯣꯛꯈꯤꯕꯅꯤ꯫ ꯏꯔꯥꯟꯅ ꯃꯃꯥꯡꯗꯒꯤ ꯆꯥꯏꯅꯥꯒꯤ ꯃꯥꯏꯀꯩꯗꯒꯤ ꯗꯤꯄ꯭ꯂꯣꯃꯦꯇꯤꯛ ꯑꯣꯏꯕ ꯃꯇꯦꯡ ꯐꯪꯗꯨꯅ ꯂꯥꯛꯂꯤ, ꯂꯣꯏꯅꯅ ꯂꯂꯣꯟ ꯏꯇꯤꯛꯀꯤ ꯑꯃꯗꯤ ꯁ꯭ꯇ꯭ꯔꯦꯇꯦꯖꯤꯒꯤ ꯑꯣꯏꯅ ꯄꯥꯔꯠꯅꯔ ꯑꯃꯁꯨ ꯑꯣꯏꯔꯤꯕꯅꯤ꯫ ꯃꯔꯨꯑꯣꯏꯅ ꯍꯧꯈꯤꯕ ꯆꯍꯤ ꯑꯦꯄ꯭ꯔꯤꯜ ꯑꯃꯁꯨꯡ ꯑꯣꯛꯇꯣꯕꯔ ꯊꯥꯗ ꯏꯖꯔꯦꯜ ꯑꯃꯁꯨꯡ ꯏꯔꯥꯟ ꯑꯅꯤꯒꯤ ꯃꯔꯛꯇ ꯅꯣꯡꯃꯩ ꯀꯥꯞꯅꯕꯒꯤ ꯊꯧꯗꯣꯛꯇ ꯆꯥꯏꯅꯥꯅ ꯃꯇꯦꯡ ꯄꯥꯡꯈꯤ꯫ ꯍꯧꯈꯤꯕ ꯏꯔꯥꯏ ꯅꯨꯃꯤꯠꯇ ꯏꯖꯔꯦꯜꯅ ꯈꯪꯍꯧꯗꯅ ꯏꯔꯥꯟꯒꯤ ꯇꯣꯉꯥꯟ ꯇꯣꯉꯥꯟꯕ ꯃꯐꯝꯁꯤꯡꯗ ꯁꯦꯅꯤꯌꯔ ꯃꯤꯂꯤꯇꯔꯤ ꯑꯣꯐꯤꯁꯔ ꯀꯌꯥ ꯌꯥꯎꯅ ꯑꯃꯗꯤ ꯅ꯭ꯌꯨꯀ꯭ꯂꯤꯌꯔ ꯁꯥꯏꯟꯇꯤꯁ ꯀꯌꯥ ꯍꯥꯠꯈꯤꯕꯅꯤ꯫ ꯆꯥꯏꯅꯥꯅ ꯃꯤꯗꯜ ꯏꯁꯇ ꯍꯧꯖꯤꯛ ꯍꯦꯟꯒꯠꯂꯛꯂꯤꯕ ꯎꯡꯈꯠꯅꯕ ꯑꯁꯤ ꯂꯨꯝꯅ ꯂꯧꯕꯒ ꯂꯣꯏꯅꯅ ꯉꯔꯥꯡ ꯂꯩꯕꯥꯛ ꯑꯁꯤꯒꯤ ꯁꯣꯚꯔꯦꯟꯇꯤ, ꯁꯦꯀ꯭ꯌꯨꯔꯤꯇꯤ ꯑꯃꯁꯨꯡ ꯇꯦꯔꯤꯇꯣꯔꯤꯌꯦꯜ ꯏꯟꯇꯤꯒ꯭ꯔꯤꯇꯤꯗ ꯌꯦꯛꯂꯛꯄꯁꯤꯡ ꯑꯗꯨꯒꯤ ꯃꯥꯌꯣꯛ ꯂꯩ ꯍꯥꯏꯅ ꯐꯣꯡꯗꯣꯔꯛꯄꯅꯤ꯫